نحمده ونصلي على رسوله الكريم. اللهم صل على سيدنا محمد وعلى آل سيدنا محمد وبارك وسلم. ꯅꯨꯡꯁꯤꯖꯔꯕ ꯏꯄꯥ ꯏꯄꯜ ꯏꯆꯤꯜ ꯏꯅꯥꯎꯁꯤꯡ, ꯉꯁꯤ ꯑꯁꯤ ꯑꯩꯈꯣꯏ ꯂꯣꯏꯅꯃꯛꯅ ꯈꯪꯂꯦ ꯃꯗꯨꯗꯤ ꯁꯨꯟꯅꯇꯦ ꯏꯕ꯭ꯔꯥꯍꯤꯝꯕꯨ ꯑꯗꯥ ꯇꯧꯕꯒꯤ ꯑꯗꯨꯒꯨꯝꯂꯕ ꯈ꯭ꯋꯥꯏꯗꯒꯤ ꯄꯨꯛꯅꯤꯡ ꯅꯨꯡꯁꯤꯕ ꯅꯨꯃꯤꯠ ꯑꯗꯨ ꯉꯁꯤꯒꯤ ꯅꯨꯃꯤꯠ ꯑꯁꯤꯅꯤ꯫ ꯀꯨꯔꯕꯥꯅꯤ ꯀꯔꯝꯕ ꯃꯤꯒꯤ ꯃꯊꯛꯇ ꯐꯔꯖ ꯋꯥꯖꯤꯕ ꯑꯣꯏ? ꯀꯨꯔꯕꯥꯅꯤ ꯇꯧꯕꯒꯤ ꯐꯖꯤꯂꯠ ꯀꯔꯤꯅꯣ? ꯀꯨꯔꯕꯥꯅꯤ ꯇꯧꯕꯒꯤ ꯀꯥꯟꯅꯕ ꯀꯔꯤꯅꯣ? ꯀꯅꯥ ꯀꯅꯥꯅ ꯀꯨꯔꯕꯥꯅꯤ ꯇꯧꯒꯗꯕꯅꯣ? ꯀꯨꯔꯕꯥꯅꯤ ꯁꯥꯅ ꯀꯔꯝꯍꯥꯏꯅ ꯇꯧꯒꯅꯤ? ꯁꯤ ꯄꯨꯝꯅꯃꯛ ꯑꯁꯦ ꯁꯨꯒꯥꯏꯅ ꯍꯞꯇꯥ ꯀꯌꯥꯗꯒꯤ ꯈꯟꯅꯔꯒ ꯂꯥꯛꯂꯕꯅꯤꯅ, ꯉꯁꯤꯒꯤ ꯅꯨꯃꯤꯠ ꯑꯁꯤꯗ ꯑꯩ ꯑꯗꯨꯒꯤ ꯇꯣꯄꯤꯛ ꯑꯗꯨꯗꯒꯤ ꯈꯖꯤꯛꯇꯪ ꯍꯟꯗꯣꯛꯂꯒ, ꯑꯜꯂꯥꯍ ꯁꯨꯕꯍꯥꯅꯍꯨ ꯋ ꯇꯥꯂꯥꯅ ꯑꯩꯈꯣꯏꯒꯤ ꯏꯊꯛꯇ ꯀꯔꯤꯒꯤꯗꯃꯛ ꯀꯨꯔꯕꯥꯅꯤ ꯋꯥꯖꯤꯕ ꯐꯔꯖ ꯑꯣꯏꯍꯜꯂꯒ ꯊꯝꯂꯝꯂꯤꯕꯅꯣ? ꯀꯨꯔꯕꯥꯅꯤꯒꯤ ꯑꯁꯤꯒꯨꯝꯂꯕ ꯊꯕꯛ ꯑꯁꯦ, ꯀꯨꯔꯕꯥꯅꯤꯒꯤ ꯑꯁꯤꯒꯨꯝꯂꯕ ꯌꯥꯗꯒꯥꯔ ꯑꯁꯦ, ꯅꯤꯡꯁꯤꯡ ꯈꯨꯕꯝ ꯑꯁꯦ ꯀꯌꯥꯃꯠ ꯐꯥꯎꯕ ꯂꯥꯛꯀꯗꯕ ꯃꯤꯑꯣꯏ ꯈꯨꯗꯤꯡꯃꯛꯇ ꯅꯤꯡꯁꯤꯡꯅꯕ ꯑꯣꯏꯅ ꯊꯝꯂꯝꯂꯤꯕꯁꯦ, ꯁꯤ ꯀꯔꯤ ꯄꯔꯥ ꯇꯝꯕꯤꯅꯕꯒꯤꯗꯃꯛꯇꯅꯣ, ꯀꯔꯤ ꯂꯦꯁꯟ ꯇꯝꯕꯤꯅꯕꯅꯣ, ꯑꯩꯈꯣꯏꯗ ꯀꯔꯤ ꯄꯥꯎꯇꯥꯛ ꯄꯤꯅꯕꯅꯣ ꯍꯥꯏꯕꯁꯦ, ꯁꯤꯒꯤ ꯃꯇꯥꯡꯗ ꯑꯣꯏꯅ ꯈꯟꯅꯔꯁꯤ ꯉꯁꯤꯗꯤ, ꯏꯟꯁꯥ ꯑꯜꯂꯥꯍ꯫ ꯅꯨꯡꯁꯤꯖꯔꯕ ꯏꯄꯥ ꯏꯄꯜ ꯏꯆꯤꯜ ꯏꯅꯥꯎꯁꯤꯡ, ꯑꯩꯈꯣꯏ ꯂꯣꯏꯅꯃꯛꯅ ꯈꯪꯂꯝꯒꯅꯤ, ꯑꯩꯈꯣꯏ ꯂꯣꯏꯅꯃꯛꯅ ꯇꯣꯏꯅ ꯇꯥꯟꯅꯔꯕ ꯋꯥꯐꯝꯅꯤ꯫ ꯍꯖꯔꯠ ꯏꯕ꯭ꯔꯥꯍꯤꯝ ꯑꯂꯥ ꯅꯕꯤꯅ ꯑꯂꯩꯍꯤ ꯁꯂꯥꯇꯨ ꯋꯁꯁꯂꯥꯝ ꯆꯍꯤ 80 ꯁꯨꯔꯕ ꯐꯥꯎꯕ ꯑꯉꯥꯡ ꯌꯥꯎꯈꯤꯗꯦ, ꯃꯆꯥ ꯑꯃꯠꯇ ꯃꯃꯤꯠꯇ ꯎꯕ ꯐꯪꯈꯤꯗꯦ꯫ ꯆꯍꯤ 80 ꯍꯖꯔꯠ ꯏꯕ꯭ꯔꯥꯍꯤꯝ ꯑꯂꯥ ꯅꯕꯤꯅ ꯑꯂꯩꯍꯤ ꯁꯂꯥꯇꯨ ꯋꯁꯁꯂꯥꯝꯅ ꯑꯜꯂꯥꯍ ꯁꯨꯕꯍꯥꯅꯍꯨ ꯋ ꯇꯥꯂꯥꯒꯤ ꯍꯨꯖꯨꯔꯗ ꯀꯞꯂꯒ, "ꯔꯕꯕꯤ ꯍꯕꯂꯤ ꯃꯤꯅꯁ ꯁꯥꯂꯤꯍꯤꯟ", ꯍꯦ ꯑꯜꯂꯥꯍ, ꯍꯦ ꯑꯜꯂꯥꯍ, ꯑꯩꯒꯤ ꯑꯐꯕ ꯑꯧꯂꯥꯗ ꯑꯃꯠꯇ ꯄꯤꯅꯕꯤꯌꯨ, ꯑꯩꯒꯤ ꯑꯐꯕ ꯑꯧꯂꯥꯗ ꯑꯃꯠꯇ ꯄꯤꯅꯕꯤꯌꯨ ꯍꯥꯏꯅ ꯏꯕ꯭ꯔꯥꯍꯤꯝ ꯑꯂꯥ ꯅꯕꯤꯅ ꯑꯂꯩꯍꯤ ꯁꯂꯥꯇꯨ ꯋꯁꯁꯂꯥꯝꯅ ꯀꯞꯂ ꯀꯞꯂ ꯅꯤꯔꯕꯒꯤ ꯇꯨꯡꯗ ꯃꯆꯥ ꯑꯃ ꯆꯍꯤ 83-4 ꯁꯨꯕꯒꯤ ꯑꯗꯨꯋꯥꯏꯗ ꯐꯪꯖꯈꯤꯕꯅꯤ꯫ ꯑꯗꯨꯒꯤ ꯑꯉꯥꯡ ꯑꯗꯨꯕꯨ ꯍꯖꯔꯠ ꯏꯕ꯭ꯔꯥꯍꯤꯝ ꯑꯂꯩꯍꯤ ꯁꯂꯥꯝꯅ ꯏꯁꯃꯥꯏꯜ ꯍꯥꯏꯅ ꯊꯣꯟꯈꯤ꯫ ꯈꯟꯊꯔꯒ ꯌꯦꯡꯁꯤ, ꯆꯍꯤ 70-80 ꯑꯉꯥꯡ ꯌꯥꯎꯔꯛꯇ꯭ꯔꯕꯒꯤ ꯇꯨꯡꯗ ꯃꯆꯥ ꯅꯨꯄꯥ ꯑꯃꯇꯪ ꯐꯪꯕꯗ ꯃꯄꯥꯗꯨꯒꯤ, ꯃꯃꯥꯗꯨꯒꯤ ꯊꯃꯣꯏꯗ ꯀꯌꯥꯒꯤ ꯃꯇꯤꯛ ꯅꯨꯡꯁꯤꯕ ꯂꯩꯔꯝꯒꯅꯤ ꯍꯥꯏꯔꯤꯕ ꯃꯆꯥ ꯑꯗꯨ꯫ ꯆꯞ ꯃꯥꯟꯅꯩ, ꯏꯟꯁꯥꯟꯅꯤ, ꯃꯤꯑꯣꯏꯕꯅꯤ꯫ ꯑꯜꯂꯥꯍꯒꯤ ꯅꯕꯤ ꯈꯂꯤꯂꯨꯜꯂꯥꯍ ꯏꯕ꯭ꯔꯥꯍꯤꯝ ꯑꯂꯩꯍꯤ ꯁꯂꯥꯝꯁꯨ ꯅꯨꯡꯁꯤꯈꯤ ꯃꯆꯥꯕꯨ, ꯌꯥꯝꯅ ꯅꯨꯡꯁꯤꯈꯤ, ꯌꯥꯝꯅ ꯂꯨꯅ ꯇꯧꯈꯤ꯫ ꯏꯀꯨꯏ ꯀꯨꯏꯗꯅ ꯑꯜꯂꯥꯍꯒꯤ ꯃꯥꯏꯀꯩꯗꯒꯤ ꯍꯨꯀꯨꯝ ꯂꯥꯛꯂꯒ, ꯈ꯭ꯋꯥꯏꯗꯒꯤ ꯅꯨꯡꯁꯤꯖꯕ ꯃꯆꯥꯗꯣ, ꯃꯃꯤꯠꯀꯤ ꯄꯣꯊꯥꯐꯝ ꯑꯣꯏꯔꯤꯕ, ꯊꯃꯣꯏꯒꯤ ꯄꯣꯊꯥꯐꯝ ꯑꯣꯏꯔꯤꯕ ꯃꯆꯥꯗꯣ ꯅꯁꯥꯗꯒꯤ ꯂꯥꯞꯅ ꯊꯝꯈꯣ ꯍꯥꯏꯕꯒꯤ ꯑꯍꯥꯟꯕ ꯍꯨꯀꯨꯝ ꯄꯤꯔꯛꯈꯤ꯫ ꯏꯕ꯭ꯔꯥꯍꯤꯝ ꯑꯂꯩꯍꯤꯁꯁꯂꯥꯝꯒꯤ ꯋꯥꯔꯤ ꯑꯩꯈꯣꯏꯅ ꯈꯪꯉꯤ꯫ ꯃꯇꯝ ꯇꯦꯟꯕꯅꯤꯅ ꯑꯩ ꯇꯦꯟꯅ ꯇꯦꯟꯅ ꯍꯥꯏꯒꯦ, ꯃꯌꯥꯝ ꯃꯨꯟꯅ ꯇꯥꯃꯤꯟꯅꯁꯤ꯫ ꯏꯕ꯭ꯔꯥꯍꯤꯝ ꯑꯂꯥ ꯅꯕꯤꯅ ꯑꯂꯩꯍꯤꯁꯁꯂꯥꯇꯨ ꯋꯁꯁꯂꯥꯝꯁꯤ ꯅꯝꯔꯨꯗꯅ ꯃꯩꯀꯣꯟꯅꯨꯡꯗ ꯂꯪꯁꯤꯟꯈꯤꯕ ꯅꯠꯇ꯭ꯔꯥꯅꯦ? ꯍꯥꯏꯔꯤꯕ ꯃꯩꯀꯣꯟꯅꯨꯡꯗ ꯂꯪꯁꯤꯟꯕ ꯑꯗꯨꯗ ꯐꯥꯎꯕ ꯏꯕ꯭ꯔꯥꯍꯤꯝ ꯑꯂꯩꯍꯤꯁꯁꯂꯥꯝꯅ, "ꯌꯥ ꯑꯜꯂꯥꯍ, ꯑꯩ ꯅꯍꯥꯛꯀꯤ ꯅꯕꯤ ꯅꯠꯇ꯭ꯔꯥ? ꯀꯔꯤꯒꯤꯗꯃꯛꯅꯣ ꯑꯩꯕꯨ ꯃꯩꯀꯣꯟꯅꯨꯡꯗ ꯂꯪꯁꯤꯜꯍꯜꯂꯤꯁꯦ? ꯑꯩꯕꯨ ꯀꯟꯕꯤꯌꯨꯅꯦ, ꯃꯩꯒꯤ ꯃꯅꯥꯛꯇ ꯆꯪꯍꯟꯒꯅꯨꯅ" ꯗꯨꯋꯥ ꯇꯧꯈꯤꯗꯤꯌꯦ꯫ ꯃꯩꯀꯣꯟꯅꯨꯡꯗ ꯂꯪꯁꯤꯟꯕꯒꯤ ꯇꯌꯥꯔꯤ ꯇꯧꯔꯛꯄ ꯃꯇꯝꯗꯨꯗ, "ꯍꯁꯕꯤ ꯑꯜꯂꯥꯍ ꯋ ꯅꯤꯑꯃꯜ ꯋꯀꯤꯜ, ꯑꯩꯒꯤꯗꯤ ꯑꯜꯂꯥꯍꯅ ꯀꯥꯐꯤꯅꯤ, ꯑꯜꯂꯥꯍꯅ ꯑꯐꯕ ꯁꯤꯜꯂꯛꯀꯅꯤ" ꯍꯥꯏꯔꯒ ꯍꯔꯥꯎ ꯍꯔꯥꯎ ꯃꯩꯀꯣꯟꯅꯨꯡꯗ ꯆꯣꯡꯁꯤꯟꯕ ꯉꯝꯈꯤꯕ ꯏꯕ꯭ꯔꯥꯍꯤꯝ ꯑꯂꯩꯍꯤꯁꯁꯂꯥꯝꯗꯨꯅ, "ꯃꯆꯥ ꯂꯥꯞꯅ ꯊꯝꯃꯨꯔꯣ, ꯅꯃꯤꯠ ꯃꯥꯡꯗ ꯅꯆꯥ ꯊꯝꯂꯅꯨ" ꯍꯥꯏꯅ ꯍꯥꯏꯕ ꯃꯇꯝꯗ ꯀꯞꯈꯤ꯫ ꯀꯞꯅ ꯀꯞꯅ ꯏꯕ꯭ꯔꯥꯍꯤꯝ ꯑꯂꯩꯍꯤꯁꯁꯂꯥꯝꯅ ꯐꯤꯂꯤꯁꯇꯤꯟꯗꯒꯤ ꯃꯛꯀꯥ ꯌꯧꯅ ꯃꯃꯥ ꯏꯆꯥꯅꯤ ꯄꯨꯔꯛꯂꯀꯥꯟꯗ ꯃꯐꯝ ꯑꯗꯨꯗ ꯊꯝꯃꯝꯈꯤ꯫ ꯃꯐꯝ ꯑꯗꯨꯗ ꯊꯝꯕ ꯃꯇꯝꯗ ꯑꯀꯣꯏꯕꯒꯤ ꯃꯥꯍꯣꯜꯗꯨ ꯌꯦꯡꯕꯗ ꯃꯅꯥ ꯃꯁꯤꯡ ꯑꯁꯪ ꯑꯃꯥꯟ ꯑꯃꯠꯇꯁꯨ ꯍꯧꯗꯕ, ꯏꯁꯤꯡꯁꯨ ꯂꯩꯇꯕ, ꯇꯨꯔꯦꯜꯁꯨ ꯂꯩꯇꯕ, ꯏꯐꯨꯠ ꯑꯃꯠꯇꯁꯨ ꯐꯥꯎꯗꯕ, ꯆꯥꯅꯕ ꯎꯍꯩ ꯑꯃꯠꯇꯁꯨ ꯄꯥꯟꯗꯕ, ꯑꯀꯣꯏꯕ ꯃꯥꯏꯀꯩ ꯈꯨꯗꯤꯡꯃꯛ ꯌꯦꯡꯂꯨꯕ ꯃꯇꯝꯗ ꯅꯨꯡꯖ꯭ꯔꯦꯡ ꯅꯨꯡꯒꯥꯏ ꯉꯥꯛꯇ, ꯆꯤꯡ ꯉꯥꯛꯇ, ꯅꯨꯡ ꯉꯥꯛꯇ, ꯂꯩꯉꯣꯏ ꯉꯥꯛꯇ꯫ ꯏꯕ꯭ꯔꯥꯍꯤꯝ ꯑꯂꯩꯍꯤꯁꯁꯂꯥꯝꯅ ꯑꯜꯂꯥꯍ ꯁꯨꯕꯍꯥꯅꯍꯨ ꯋ ꯇꯥꯂꯥꯗ ꯀꯞꯂꯒ ꯍꯥꯏꯖꯈꯤ, "ꯌꯥ ꯑꯜꯂꯥꯍ, ꯁꯤꯒꯤ ꯃꯐꯝ ꯑꯁꯤꯗ ꯑꯩ ꯀꯔꯝꯕ ꯃꯑꯣꯡꯗ ꯏꯆꯥ ꯊꯝꯂꯝꯂꯒꯅꯣ ꯑꯩꯕꯨ ꯆꯠꯂꯣ ꯍꯥꯏꯔꯤꯁꯦ?" ꯑꯗꯨꯕꯨ ꯑꯜꯂꯥꯍꯒꯤ ꯍꯨꯀꯨꯝꯗꯤ ꯍꯨꯀꯨꯝꯅꯤ, ꯏꯝꯇꯤꯍꯥꯟꯅꯤ꯫ ꯎꯝꯃꯇꯤ ꯃꯨꯍꯝꯃꯗꯤꯌꯥ ꯑꯁꯦ ꯑꯗꯨꯒꯨꯝꯂꯕ ꯑꯉꯥꯡ ꯏꯁꯃꯥꯏꯜꯗꯨꯒꯤ ꯅꯁꯜꯗꯒꯤ ꯂꯥꯛꯍꯟꯒꯗꯕ ꯃꯔꯝ ꯑꯣꯏꯔꯀꯥꯟꯗ ꯑꯜꯂꯥꯍ ꯁꯨꯕꯍꯥꯅꯍꯨ ꯋ ꯇꯥꯂꯥꯅ ꯑꯁꯨꯛ ꯆꯥꯎꯔ ꯆꯥꯎꯔꯕ ꯏꯝꯇꯤꯍꯥꯟꯁꯤ ꯂꯧꯈꯤꯕꯅꯤ꯫ ꯑꯜꯂꯥꯍꯒꯤ ꯍꯨꯀꯨꯝꯅꯤꯅꯅꯦ, ꯃꯐꯝ ꯑꯗꯨꯗ ꯊꯝꯃꯝꯈꯤ꯫ ꯑꯗꯨꯒ ꯏꯕ꯭ꯔꯥꯍꯤꯝ ꯑꯂꯩꯍꯤꯁꯁꯂꯥꯝ ꯍꯜꯂꯛꯈꯤ꯫ ꯑꯗꯨꯒꯤ ꯃꯇꯨꯡꯗ ꯏꯁꯃꯥꯏꯜ ꯑꯂꯩꯍꯤꯁꯁꯂꯥꯝꯅ ꯆꯍꯤ 7-8 ꯁꯨꯔꯛꯄꯒꯤ ꯇꯥꯟꯖꯥ ꯑꯗꯨꯋꯥꯏꯗꯅꯤ ꯏꯕ꯭ꯔꯥꯍꯤꯝꯒꯤ ꯃꯪꯗ ꯅꯆꯥꯕꯨ ꯖꯤꯕꯥꯍ ꯇꯧ ꯍꯥꯏꯅ ꯎꯍꯜꯂꯤꯁꯦ꯫ ꯑꯍꯥꯟꯕ ꯃꯪ ꯎꯍꯜꯂꯦ꯫ ꯑꯜꯂꯥꯍꯒꯤ ꯃꯥꯏꯀꯩꯗꯒꯤ ꯀꯔꯤꯒꯨꯝꯕ ꯍꯨꯀꯨꯝ ꯑꯣꯏꯔ ꯃꯥꯜꯂꯦ ꯍꯥꯏꯅ ꯎꯠ 100 ꯂꯦꯟꯊꯣꯛꯈꯤ꯫ ꯑꯃꯨꯛꯁꯨ ꯎꯍꯜꯂꯦ꯫ ꯀꯔꯤꯅꯣ ꯇꯧꯔꯤꯁꯦ ꯍꯥꯏꯅ ꯎꯠꯅ ꯃꯍꯨꯠ ꯁꯤꯟꯈꯤ꯫ ꯑꯍꯨꯝꯂꯛ ꯎꯍꯜꯂꯕꯒꯤ ꯇꯨꯡꯗꯗꯤ ꯏꯕ꯭ꯔꯥꯍꯤꯝ ꯑꯂꯩꯍꯤꯁꯁꯂꯥꯝꯅ ꯈꯜꯂꯦ, "ꯑꯣ, ꯑꯜꯂꯥꯍꯒꯤ ꯃꯥꯏꯀꯩꯗꯒꯤ ꯍꯨꯀꯨꯝꯅꯤꯗꯅ ꯂꯥꯛꯂꯤꯕꯁꯦ꯫ ꯑꯩꯅ ꯈ꯭ꯋꯥꯏꯗꯒꯤ ꯅꯨꯡꯁꯤꯖꯔꯨꯕ ꯏꯆꯥꯗꯣ ꯉꯁꯤꯗꯤ ꯀꯨꯔꯕꯥꯟ ꯇꯧꯔꯣ ꯍꯥꯏꯔꯛꯑꯦꯀꯣ" ꯍꯥꯏꯅ, "ꯑꯜꯂꯥꯍꯒꯤ ꯍꯨꯀꯨꯝꯅꯤ, ꯏꯟꯗꯕ ꯌꯥꯗꯕꯅꯤꯅ" ꯍꯥꯏꯅ ꯆꯠꯂꯒ ꯃꯃꯥꯗ, "ꯑꯉꯥꯡ ꯑꯗꯨ ꯏꯔꯨꯖꯊꯣꯛꯍꯜꯂꯣ, ꯃꯐꯤ ꯃꯔꯣꯟ ꯅꯥꯟꯅ ꯁꯦꯠꯄꯤꯔꯣ, ꯑꯩꯒ ꯈ꯭ꯋꯥꯏꯗꯒꯤ ꯅꯨꯡꯁꯤꯅꯕ ꯃꯔꯨꯞ ꯑꯃꯒꯤ ꯃꯅꯥꯛꯇ ꯎꯅꯕ ꯆꯠꯍꯟꯗꯧꯔꯤꯕꯅꯤ" ꯍꯥꯏꯅ ꯇꯌꯥꯔꯤ ꯇꯧꯍꯜꯂꯒ ꯄꯨꯈꯤ꯫ ꯃꯆꯥꯗꯨ ꯂꯦꯜꯂꯨꯗꯧꯔꯤꯕꯅꯤ ꯍꯥꯏꯕꯗꯤ ꯃꯥ ꯈꯛꯇꯅꯤ ꯈꯪꯂꯤꯕ, ꯃꯃꯥꯗ ꯍꯥꯏꯔꯝꯕ ꯌꯥꯕ ꯋꯥꯐꯝꯗꯤ ꯅꯠꯇꯦ, ꯃꯆꯥꯗ ꯈꯪꯍꯟꯕ ꯌꯥꯕ ꯋꯥꯐꯝꯗꯤ ꯅꯠꯇꯦ꯫ ꯂꯣꯠꯅ ꯂꯣꯠꯅ ꯁꯨꯔꯤꯗꯣ ꯁꯒꯥꯛꯇ ꯆꯞꯁꯤꯜꯂꯒ ꯄꯨꯔꯒ ꯏꯕ꯭ꯔꯥꯍꯤꯝ ꯑꯂꯩꯍꯤꯁꯁꯂꯥꯝꯅ ꯏꯁꯃꯥꯏꯜ ꯄꯨꯔꯒ ꯂꯦꯟꯅꯕ ꯆꯠ꯫ ꯑꯩꯈꯣꯏ ꯃꯨꯟꯅ ꯈꯟꯊꯔꯒ ꯌꯦꯡꯁꯤ, ꯃꯇꯝ ꯑꯗꯨꯗ ꯏꯕ꯭ꯔꯥꯍꯤꯝ ꯑꯂꯥ ꯅꯕꯤꯅ ꯑꯂꯩꯍꯤ ꯁꯂꯥꯇꯨ ꯋꯁꯁꯂꯥꯝꯒꯤ ꯄꯨꯟꯁꯤꯁꯦ ꯆꯍꯤ 90 ꯂꯥꯟꯈ꯭ꯔꯦ, 90, 90 ꯄ꯭ꯂꯁ, 92, 3 ꯑꯗꯨꯃꯥꯏꯅ ꯂꯥꯛꯏ꯫ ꯆꯍꯤ 92, 3ꯒꯤ ꯑꯍꯜ ꯑꯃꯅ ꯌꯦꯟ ꯐꯥꯎꯕ ꯂꯦꯟꯕ ꯃꯇꯝꯗ ꯃꯈꯨꯠ ꯅꯤꯛꯂꯗꯕ ꯃꯇꯝ, ꯁꯥ ꯐꯥꯎ ꯂꯦꯟꯕ ꯉꯝꯃꯔꯣꯏꯗꯕꯒꯤ ꯃꯇꯝ, ꯑꯗꯨꯒꯤ ꯃꯇꯝ ꯑꯗꯨꯗ ꯑꯃꯠꯇ ꯑꯣꯏꯅ ꯐꯪꯖꯕ ꯃꯆꯥ ꯑꯗꯨ ꯂꯦꯟꯅꯕꯒꯤ ꯍꯨꯀꯨꯝ ꯄꯤꯔꯛꯄ ꯑꯗꯨꯗ, ꯅꯨꯡꯁꯤꯔꯕ ꯃꯆꯥꯗꯨ ꯑꯅꯥꯟꯕ ꯐꯤ ꯁꯦꯠꯍꯜꯂꯒ ꯃꯤꯅꯥꯒꯤ ꯃꯩꯗꯥꯂꯣꯝꯗ ꯄꯨꯕ ꯃꯇꯝ ꯑꯗꯨꯗ, ꯆꯠꯅ ꯆꯠꯅ ꯈꯣꯡꯐꯝ ꯈꯨꯗꯤꯡꯒꯤ ꯏꯕ꯭ꯔꯥꯍꯤꯝ ꯑꯂꯩꯍꯤꯁꯁꯂꯥꯝꯅ ꯀꯔꯤ ꯋꯥꯈꯜ ꯈꯜꯂꯒ ꯃꯆꯥꯗꯨ ꯄꯨꯔꯒ ꯆꯠꯂꯝꯒꯅꯤ? ꯑꯩꯈꯣꯏ ꯈꯟꯊꯁꯦ꯫ ꯑꯗꯨꯒ ꯃꯄꯥ ꯃꯆꯥꯅꯤ, ꯃꯤꯌꯥꯝꯅ ꯂꯣꯏꯅ ꯈꯪꯉꯤ, ꯂꯣꯏꯅ ꯃꯄꯥꯅꯤ, ꯂꯣꯏꯅ ꯃꯆꯥꯅꯤ꯫ ꯃꯆꯥꯒ ꯁꯥꯟꯅꯖꯕ ꯏꯕ꯭ꯔꯥꯍꯤꯝ ꯑꯂꯩꯍꯤꯁꯁꯂꯥꯝꯒꯤ ꯋꯥꯔꯤ ꯀꯣꯡꯒꯥꯏ ꯂꯩ꯫ ꯑꯗꯨꯒꯤ ꯃꯅꯨꯡꯗꯒꯤꯅꯦ, ꯂꯝꯕꯤ ꯁꯣꯔꯣꯛꯇ ꯍꯦꯛ ꯆꯠꯄ ꯃꯇꯝꯗ ꯅꯣꯡꯃ ꯐꯥꯗꯣꯛꯅ ꯄꯤꯛꯂꯤꯕ ꯃꯆꯥ ꯏꯁꯃꯥꯏꯜꯅ ꯃꯥꯡꯗ ꯆꯦꯜꯂꯤ, ꯏꯕ꯭ꯔꯥꯍꯤꯝꯅ ꯇꯥꯟꯅꯩ, ꯏꯕ꯭ꯔꯥꯍꯤꯝ ꯑꯂꯩꯍꯤꯁꯁꯂꯥꯝꯅ ꯃꯥꯡꯗ ꯆꯦꯜꯂꯤ, ꯃꯄꯥ ꯇꯥꯟꯅꯩ, ꯑꯗꯨꯒꯅꯦ ꯐꯥꯗꯣꯛ ꯐꯥꯖꯤꯟ ꯇꯧꯅꯩ꯫ ꯏꯁꯃꯥꯏꯜ ꯑꯂꯩꯍꯤꯁꯁꯂꯥꯝꯗꯤ ꯋꯥꯔꯤꯗꯨ ꯈꯪꯖꯕ ꯅꯠꯇꯕꯅꯤꯅ, ꯑꯩꯕꯨ ꯄꯨꯔꯤꯁꯤ ꯖꯤꯕꯥꯍ ꯇꯧꯅꯕꯅꯤ ꯈꯪꯗꯕꯅꯤꯅ, ꯅꯨꯃꯤꯠ ꯑꯗꯨꯁꯨ ꯏꯁꯃꯥꯏꯜ ꯑꯂꯩꯍꯤꯁꯁꯂꯥꯝꯅ ꯃꯥꯡꯗ ꯆꯦꯜꯂꯤ, ꯑꯗꯨꯒ ꯍꯥꯏꯌꯦ, "ꯕꯕꯥ, ꯂꯥꯛꯑꯣ, ꯑꯩꯕꯨ ꯇꯥꯟꯅꯧ" ꯍꯥꯏꯅ꯫ ꯏꯕ꯭ꯔꯥꯍꯤꯝ ꯑꯂꯩꯍꯤꯁꯁꯂꯥꯝꯗ ꯇꯥꯟꯅꯕ ꯉꯝꯕꯒꯤ ꯋꯥꯈꯜ ꯂꯩꯈꯤꯗꯦ, ꯁꯛꯇꯤ ꯂꯩꯈꯤꯗꯦ꯫ ꯃꯃꯤꯠꯇꯒꯤ ꯃꯄꯤ ꯇꯥꯔꯒ, "ꯆꯦꯜꯂꯨ, ꯆꯦꯜꯂꯨ, ꯁꯅꯥ, ꯅꯪ ꯆꯦꯜꯂꯨ" ꯍꯥꯏꯅ ꯁꯨꯝ ꯆꯦꯜꯍꯜꯂꯒꯇ ꯂꯩꯈꯤ꯫ ꯃꯐꯝ ꯑꯗꯨ ꯌꯧꯔꯕꯒꯤ ꯇꯨꯡꯗ, ꯍꯥꯏꯔꯤꯕ ꯆꯤꯡ ꯑꯅꯤꯒꯤ ꯐꯪꯖꯤꯟꯅꯕꯒꯤ ꯑꯄꯥꯛꯄ ꯃꯩꯗꯥꯟ ꯑꯗꯨ ꯌꯧꯔꯛꯄ ꯃꯇꯝꯗ, ꯏꯕ꯭ꯔꯥꯍꯤꯝ ꯑꯂꯩꯍꯤꯁꯁꯂꯥꯝꯅ ꯃꯃꯤꯠꯇꯒꯤ ꯃꯄꯤ ꯇꯥꯔꯒ ꯃꯆꯥꯕꯨ ꯀꯣꯟꯁꯤꯜꯂꯒ ꯍꯥꯏꯔꯛꯏ, "إني أرى في المنام أني أذبحك"꯫ ꯑꯩꯅ ꯃꯪꯗ ꯅꯪ ꯑꯁꯦ ꯂꯦꯜꯂꯦ ꯍꯥꯏꯅ ꯎꯏꯌꯦ꯫ ꯑꯜꯂꯥꯍꯒꯤ ꯃꯥꯏꯀꯩꯗꯒꯤ ꯑꯩꯉꯣꯟꯗ ꯅꯪꯕꯨ ꯂꯦꯟꯅꯕ ꯍꯨꯀꯨꯝ ꯂꯥꯛꯈ꯭ꯔꯦ꯫ ꯍꯥꯏꯌꯨ ꯁꯅꯥ, ꯍꯧꯖꯤꯛ ꯀꯔꯤ ꯇꯧꯒꯗꯕꯅꯣ ꯍꯥꯏ꯫ ꯃꯇꯝ ꯑꯗꯨꯗ ꯏꯁꯃꯥꯏꯜ ꯑꯂꯩꯍꯤꯁꯁꯂꯥꯝꯅ ꯃꯄꯥꯗ "ꯑꯩꯕꯨ ꯀꯔꯤꯒꯤ ꯂꯦꯟꯒꯗꯧꯔꯤꯕ?" ꯍꯥꯏꯕ ꯋꯥꯍꯩ ꯑꯃꯐꯥꯎ ꯍꯥꯏꯈꯤꯗꯦ꯫ ꯄꯤꯛꯂꯤꯕ ꯑꯉꯥꯡ, ꯒꯨꯅꯥ ꯃꯁꯛ ꯈꯪꯗ꯭ꯔꯤꯕ, ꯗꯨꯅꯤꯌꯥ ꯃꯁꯛ ꯈꯪꯗ꯭ꯔꯤꯕ, ꯕꯕꯥꯒꯤ ꯅꯣꯡꯃꯇ ꯅꯥꯐꯔꯃꯥꯅꯤ ꯇꯧꯈꯤꯕꯁꯨ ꯅꯠꯇꯕ, ꯅꯣꯡꯃꯇ ꯏꯃꯥꯅ ꯍꯥꯏꯕ ꯏꯟꯈꯤꯕꯁꯨ ꯅꯠꯇꯕ, ꯅꯣꯡꯃꯇ ꯑꯍꯜ ꯂꯃꯟ ꯑꯃꯒ ꯀꯔꯤꯒꯨꯝꯕ ꯃꯈꯜ ꯑꯃ ꯍꯥꯏꯅꯔꯨꯕꯁꯨ ꯅꯠꯇ꯭ꯔꯕ, ꯑꯁꯨꯛ ꯄꯤꯛꯂꯕ ꯅꯪꯒꯤ ꯑꯃꯠꯇ ꯄꯣꯛꯆꯕ ꯅꯆꯥ ꯑꯩꯕꯨ ꯀꯔꯤꯒꯤ ꯂꯦꯟꯒꯗꯧꯔꯤꯕꯅꯣ ꯍꯥꯏꯕꯒꯤ ꯁꯤꯀꯥꯌꯠ ꯏꯁꯃꯥꯏꯜ ꯑꯂꯩꯍꯤꯁꯁꯂꯥꯝꯒꯤ ꯃꯆꯤꯟꯗ ꯂꯥꯛꯈꯤꯗꯦ꯫ ꯀꯔꯤ ꯍꯥꯏꯔꯛꯈꯤ ꯈꯪꯕ꯭ꯔꯥ ꯃꯇꯝ ꯑꯗꯨꯗ ꯏꯁꯃꯥꯏꯜ ꯑꯂꯩꯍꯤꯁꯁꯂꯥꯝꯅ? "يا أبت افعل ما تؤمر"꯫ ꯕꯕꯥ, ꯑꯜꯂꯥꯍꯅ ꯄꯤꯔꯛꯄ ꯍꯨꯀꯨꯝꯗꯣ ꯄꯥꯡꯊꯣꯛꯂꯣ꯫ ꯑꯜꯂꯥꯍꯅ ꯄꯤꯔꯛꯄ ꯍꯨꯀꯨꯝꯗꯨꯗ ꯑꯩ ꯀꯔꯤꯒꯨꯝꯕ ꯃꯈꯜ ꯑꯃ ꯐꯥꯎꯒꯤ ꯑꯊꯤꯡꯕ ꯄꯤꯔꯣꯏꯅ ꯑꯁꯨꯛ ꯄꯤꯛꯂꯤꯕ ꯆꯍꯤ 7-8ꯇ ꯁꯨꯔꯤꯕ ꯏꯁꯃꯥꯏꯜ ꯑꯂꯩꯍꯤ ꯁꯂꯥꯝꯅ ꯍꯥꯏꯔꯛꯈꯤ꯫ ꯏꯕ꯭ꯔꯥꯍꯤꯝꯅ ꯈꯜꯂꯦ, ꯑꯉꯥꯡꯁꯤ ꯄꯤꯛꯂꯤꯕꯅ ꯒ꯭ꯌꯥꯟ ꯇꯥꯗ꯭ꯔ ꯃꯥꯜꯂꯦꯅ꯫ ꯑꯗꯨꯒ ꯑꯃꯨꯛꯀ ꯍꯥꯏꯔꯦ, "ꯏꯁꯃꯥꯏꯜ, ꯑꯩꯅ ꯍꯥꯏꯔꯤꯁꯦ ꯅꯪ ꯒ꯭ꯌꯥꯟ ꯇꯥꯗ꯭ꯔꯕ ꯃꯥꯜꯂꯦ꯫ ꯑꯩꯅ ꯍꯥꯏꯔꯤꯁꯦ, ꯅꯪꯁꯦ ꯂꯦꯜꯂꯒꯅꯦ, ꯑꯜꯂꯥꯍꯅ ꯃꯥꯒꯤ ꯃꯅꯥꯛꯇ ꯄꯨꯔꯒꯦꯅ ꯍꯨꯀꯨꯝ ꯄꯤꯔꯛꯑꯦ, ꯑꯗꯨꯅꯦ ꯑꯩꯅ ꯅꯉꯣꯟꯗ ꯍꯥꯏꯔꯤꯁꯦꯅ꯫" ꯏꯁꯃꯥꯏꯜꯅ ꯍꯥꯏꯔꯦ, "ꯕꯕꯥ, ꯀꯩꯁꯨ ꯀꯥꯏꯗꯦ꯫ ꯑꯩꯒꯤ ꯗꯨꯅꯤꯌꯥꯗ ꯈ꯭ꯋꯥꯏꯗꯒꯤ ꯅꯨꯡꯁꯤꯕ ꯕꯕꯥꯅꯤ, ꯑꯗꯨꯕꯨ ꯕꯕꯥꯗꯒꯤ ꯍꯦꯟꯅ ꯅꯨꯡꯁꯤꯕ ꯕꯕꯥ ꯑꯣꯏꯕ ꯁꯦꯝꯕꯤꯔꯛꯄ ꯑꯜꯂꯥꯍꯒꯅꯤ ꯎꯅꯔꯨꯗꯣꯔꯤꯕ꯫ ꯗꯨꯅꯤꯌꯥꯁꯤ ꯅꯨꯡꯉꯥꯏ, ꯑꯗꯨꯕꯨ ꯗꯨꯅꯤꯌꯥꯗꯒꯤ ꯍꯦꯟꯅ ꯐꯕ ꯖꯟꯅꯠꯅꯤ ꯑꯩꯅ ꯐꯪꯉꯨꯗꯣꯔꯤꯕ꯫ ꯑꯗꯨꯅ ꯑꯩ ꯀꯔꯤꯁꯨ ꯀꯥꯏꯗꯦ" ꯍꯥꯏꯅ꯫ ꯀꯌꯥꯒꯤ ꯃꯇꯤꯛ ꯆꯥꯎꯕ ꯁꯕꯔꯅꯣ ꯌꯦꯡꯉꯨ ꯏꯁꯃꯥꯏꯜ ꯑꯂꯩꯍꯤ ꯁꯂꯥꯝꯅ ꯇꯧꯔꯤꯕ꯫ ꯀꯨꯔꯥꯟ ꯀꯔꯤꯝꯒꯤ ꯃꯅꯨꯡꯗ ꯍꯥꯏꯔꯕꯅꯤ, "ستجدني إن شاء الله من الصابرين"꯫ ꯕꯕꯥ, ꯅꯍꯥꯉꯣꯟꯗ ꯄꯤꯔꯛꯄ ꯍꯨꯀꯨꯝꯗꯨ ꯄꯥꯡꯊꯣꯛꯑꯣ, ꯏꯟꯁꯥ ꯑꯜꯂꯥꯍ ꯑꯩ ꯁꯕꯔ ꯇꯧꯒꯦ ꯍꯥꯏꯈꯤꯑꯕ꯫ ꯃꯄꯥ ꯏꯆꯥ ꯋꯥꯔꯤ ꯁꯥꯟꯅꯔꯦ꯫ ꯌꯥꯅꯔꯕꯒꯤ ꯇꯨꯡꯗ ꯉꯁꯥꯏ ꯄꯨꯔꯛꯈꯤꯕ ꯁꯨꯔꯤ ꯑꯗꯨꯒ ꯂꯦꯟꯅꯕ ꯇꯌꯥꯔꯤ ꯇꯧꯔꯦ꯫ ꯑꯍꯥꯟꯕ ꯂꯦꯜꯂꯤ, ꯆꯪꯗꯦ꯫ ꯏꯕ꯭ꯔꯥꯍꯤꯝ ꯑꯂꯩꯍꯤ ꯁꯂꯥꯝꯅ ꯈꯜꯂꯤ, ꯏꯆꯥ ꯑꯣꯏꯕꯅ ꯈꯨꯠꯁꯤ ꯅꯤꯛꯄꯗꯒꯤ, ꯏꯆꯥ ꯑꯣꯏꯕꯅ ꯀꯟꯅ ꯂꯦꯟꯕ ꯉꯝꯗꯕꯗꯒꯤ ꯆꯪꯗ꯭ꯔꯤ ꯃꯥꯜꯂꯦꯅ ꯈꯜꯂꯒ ꯑꯃꯨꯛꯀꯁꯨ ꯂꯦꯜꯂꯤ, ꯆꯪꯗꯦ, ꯑꯃꯨꯛꯀꯁꯨ ꯂꯦꯜꯂꯤ, ꯆꯪꯗꯦ, ꯑꯍꯨꯝꯂꯛ ꯂꯦꯟꯈꯤ꯫ ꯑꯍꯨꯝꯂꯛꯀꯤ ꯇꯨꯡꯗ ꯋꯥꯈꯜ ꯂꯥꯛꯑꯦ, ꯑꯣ, ꯅꯨꯡꯁꯤꯕ ꯏꯆꯥ ꯑꯣꯏꯕꯒꯤ ꯉꯁꯤ ꯑꯩꯅ ꯂꯦꯟꯕ ꯉꯝꯗ꯭ꯔꯤꯕꯅꯤꯅ ꯈꯜꯂꯀꯥꯟꯗ ꯁꯨꯔꯤꯗꯨ ꯐꯦꯡꯈꯤꯌꯦ꯫ ꯁꯨꯔꯤꯗꯨ ꯊꯧꯅ ꯐꯦꯡꯈꯤ꯫ ꯁꯨꯔꯤꯗꯨ ꯊꯧꯅ ꯐꯦꯡꯉꯕꯒꯤ ꯇꯨꯡꯗ ꯃꯃꯤꯠꯇ ꯐꯤ ꯄꯨꯟꯁꯤꯜꯂꯒ, ꯃꯆꯥꯅꯨꯄꯥꯕꯨ ꯎꯞꯅ ꯏꯐꯜꯂꯒ, ꯃꯈꯨꯠ ꯃꯈꯣꯡ ꯊꯧꯔꯤꯅ ꯄꯨꯟꯁꯤꯜꯂꯀꯥꯟꯗ ꯑꯜꯂꯥꯍꯒꯤ ꯃꯤꯡ ꯂꯧꯔꯒ ꯂꯦꯟꯅꯕ ꯇꯧꯔꯝꯗꯥꯏꯗ ꯏꯕ꯭ꯔꯥꯍꯤꯝ ꯑꯂꯩꯍꯤ ꯁꯂꯥꯝꯅ ꯑꯜꯂꯥꯍꯒꯤ ꯃꯥꯏꯀꯩꯗ ꯑꯣꯟꯈꯠꯂꯒ ꯍꯥꯏꯌꯦꯕ, "ꯌꯥ ꯑꯜꯂꯥꯍ, ꯑꯩꯉꯣꯟꯗꯒꯤ ꯑꯗꯨꯛ ꯆꯥꯎꯕ ꯏꯝꯇꯤꯍꯥꯟ ꯂꯧꯔꯤꯁꯤ ꯀꯔꯤꯒꯤꯅꯣ? ꯑꯩꯅ ꯀꯔꯤ ꯑꯔꯥꯟꯕ ꯂꯩꯈ꯭ꯔꯕꯅꯣ? ꯑꯩꯉꯣꯟꯗ ꯁꯥꯎꯔꯕꯔꯣ, ꯌꯥ ꯑꯜꯂꯥꯍ? ꯌꯥ ꯑꯜꯂꯥꯍ, ꯏꯆꯥ ꯑꯁꯤ ꯐꯪꯕꯗꯒꯤ ꯑꯩꯅ ꯅꯨꯡꯁꯤꯔꯨꯕꯁꯦ ꯅꯍꯥꯛꯀꯤ ꯅꯨꯡꯁꯤꯕ ꯊꯥꯗꯣꯛꯂꯒ ꯏꯆꯥ ꯅꯨꯡꯁꯤꯈ꯭ꯔꯦ ꯍꯥꯏꯅ ꯈꯜꯂꯕꯔꯣ? ꯏꯆꯥ ꯑꯃꯁꯤꯇ ꯅꯠꯇꯦ, ꯏꯆꯥ 100 ꯄꯤꯔꯁꯨ ꯅꯍꯥꯛꯀꯤꯗꯃꯛ ꯀꯨꯔꯕꯥꯅꯤ ꯇꯧꯕ ꯉꯝꯒꯗꯕ ꯏꯕ꯭ꯔꯥꯍꯤꯝꯗꯨꯅꯦ꯫ ꯑꯩ ꯅꯪꯉꯣꯟꯗꯒꯤ ꯏꯆꯥ ꯍꯦꯟꯅ ꯅꯨꯡꯁꯤꯗꯤꯌꯦ꯫ ꯅꯪꯅ ꯄꯤꯕ ꯍꯨꯀꯨꯝꯗꯨꯅꯦ ꯑꯩ ꯉꯁꯤ ꯄꯥꯡꯊꯣꯛꯀꯗꯧꯔꯤꯕ" ꯍꯥꯏꯔꯒ ꯂꯦꯟꯕ ꯍꯧꯔꯛꯈꯤ꯫ ꯑꯁꯃꯥꯟꯒꯤ ꯐꯔꯤꯁꯇꯥꯁꯤꯡ ꯃꯐꯝ ꯑꯅꯤꯗ ꯀꯞꯈꯤ, ꯅꯨꯡꯁꯤꯔꯕ ꯏꯆꯤꯜ ꯏꯅꯥꯎꯁꯤꯡ꯫ ꯑꯁꯃꯥꯟꯒꯤ ꯐꯔꯤꯁꯇꯥ ꯀꯞꯇꯦꯀꯣ꯫ ꯑꯁꯃꯥꯟ ꯃꯔꯣꯟ ꯇꯔꯦꯠꯃꯛꯀꯤ ꯐꯔꯤꯁꯇꯥꯅ ꯀꯞꯈꯤꯕ ꯃꯐꯝ ꯑꯅꯤꯈꯛ ꯂꯩ꯫ ꯍꯥꯏꯔꯤꯕ ꯃꯐꯝ ꯑꯅꯤ ꯑꯗꯨꯒꯤ ꯃꯅꯨꯡꯗꯒꯤ ꯑꯃꯅ ꯏꯕ꯭ꯔꯥꯍꯤꯝ ꯑꯃꯁꯨꯡ ꯏꯁꯃꯥꯏꯜ ꯑꯂꯩꯍꯤ ꯁꯂꯥꯝꯒꯤ ꯁꯤꯒꯤ ꯊꯧꯗꯣꯛ ꯑꯁꯤꯗ ꯏꯕ꯭ꯔꯥꯍꯤꯝ ꯑꯂꯩꯍꯤ ꯁꯂꯥꯝꯅ ꯑꯁꯃꯥꯟꯒꯤ ꯃꯥꯏꯀꯩꯗ ꯑꯣꯟꯈꯠꯂꯒ ꯀꯞꯄꯒ ꯍꯥꯏꯔꯛꯄ ꯃꯇꯝꯗꯣ, ꯑꯁꯃꯥꯟꯒꯤ ꯐꯔꯤꯁꯇꯥꯁꯤꯡ ꯈꯥꯡꯕ ꯉꯝꯈꯤꯗꯦ, ꯀꯞꯈꯤꯌꯦ꯫ ꯑꯅꯤꯁꯨꯕꯅ, ꯑꯜꯂꯥꯍꯒꯤ ꯍꯕꯤꯕ ꯁꯜꯂꯜꯂꯥꯍꯨ ꯑꯂꯩꯍꯤ ꯋꯁꯜꯂꯝꯅ ꯇꯥꯏꯐꯇ ꯇꯕ꯭ꯂꯤꯛꯀꯤ ꯆꯠꯄ ꯃꯇꯝꯗ, ꯇꯥꯏꯐꯀꯤ ꯖꯥꯂꯤꯝꯁꯤꯡ ꯑꯗꯨꯅ ꯃꯤꯅꯨꯡꯁꯤ ꯈꯪꯗꯅ ꯅꯨꯡꯅ ꯊꯥꯔꯒ ꯏꯍꯤꯡ ꯅꯥꯍꯤꯡ ꯇꯥꯍꯜꯂꯀꯥꯟꯗ ꯑꯜꯂꯥꯍꯒꯤ ꯔꯁꯨꯜꯅ ꯈꯥꯡꯕ ꯉꯝꯗꯕꯗ ꯃꯁꯥ ꯃꯇꯣꯝ ꯋꯥꯟꯊꯔꯒ ꯇꯥꯈꯤꯕ ꯃꯇꯝꯗꯣ, ꯑꯗꯨꯒꯤ ꯃꯇꯝꯗꯁꯨ ꯑꯁꯃꯥꯟ ꯃꯔꯣꯟ ꯇꯔꯦꯠꯃꯛꯀꯤ ꯐꯔꯤꯁꯇꯥ ꯀꯞꯈꯤ꯫ ꯃꯐꯝ ꯑꯅꯤ ꯑꯁꯤ ꯈꯛꯇꯅꯤ ꯑꯁꯃꯥꯟꯒꯤ ꯐꯔꯤꯁꯇꯥꯁꯤꯡꯅ ꯀꯞꯈꯤꯕ꯫ ꯍꯧꯖꯤꯛꯀꯤ ꯍꯥꯏꯔꯤꯕ ꯋꯥꯔꯤ ꯑꯗꯨꯗ ꯃꯔꯤꯔꯛ ꯁꯨꯕ ꯑꯣꯏꯅ ꯏꯕ꯭ꯔꯥꯍꯤꯝ ꯑꯂꯩꯍꯤ ꯁꯂꯥꯝꯅ ꯏꯁꯃꯥꯏꯜꯕꯨ ꯂꯦꯟꯅꯕ ꯍꯦꯛ ꯊꯧꯔꯥꯡ ꯇꯧꯔꯛꯄ ꯑꯗꯨꯗ, ꯑꯜꯂꯥꯍ ꯁꯨꯕꯍꯥꯅꯍꯨ ꯋ ꯇꯥꯂꯥꯅ ꯖꯤꯕ꯭ꯔꯥꯏꯜ ꯑꯂꯩꯍꯤ ꯁꯂꯥꯝꯗ ꯍꯥꯏꯈꯤ, "ꯖꯤꯕ꯭ꯔꯥꯏꯜ, ꯖꯤꯕ꯭ꯔꯥꯏꯜ, ꯆꯠꯂꯣ, ꯊꯨꯅ ꯆꯠꯂꯣ, ꯑꯩꯒꯤ ꯏꯕ꯭ꯔꯥꯍꯤꯝ ꯑꯁꯦ ꯖꯂꯥꯜ ꯂꯥꯛꯈ꯭ꯔꯦ, ꯃꯍꯥꯛ ꯁꯣꯏꯗꯅ ꯄꯥꯡꯊꯣꯛꯈ꯭ꯔꯅꯤ꯫ ꯄꯥꯡꯊꯣꯛꯍꯟꯕꯗꯤ ꯌꯥꯗꯦ, ꯑꯩꯒꯤꯗꯤ ꯏꯝꯇꯤꯍꯥꯟ ꯈꯛꯇꯅꯤ꯫ ꯍꯥꯏꯔꯤꯕ ꯏꯁꯃꯥꯏꯜ ꯑꯁꯤꯒꯤ ꯅꯁꯜꯗꯒꯤ ꯎꯝꯃꯇꯦ ꯃꯨꯍꯝꯃꯗꯤꯌꯥ ꯂꯥꯛꯀꯗꯧꯔꯤꯕꯅꯤ, ꯃꯨꯍꯝꯃꯗ ꯔꯁꯨꯂꯨꯜꯂꯥꯍ ꯂꯥꯛꯀꯗꯧꯔꯤꯕꯅꯤ꯫ ꯑꯩꯗꯤ ꯏꯝꯇꯤꯍꯥꯟꯒꯤꯗꯃꯛ ꯃꯉꯣꯟꯗ ꯄꯤꯕ ꯍꯨꯀꯨꯝꯅꯤ꯫ ꯅꯪ ꯆꯠꯂꯣ, ꯁꯥꯁꯤ ꯄꯨꯔꯒ ꯆꯠꯂꯣ" ꯍꯥꯏꯅ ꯈꯨꯗꯛꯇ ꯍꯖꯔꯠ ꯖꯤꯕ꯭ꯔꯥꯏꯜ ꯑꯂꯩꯍꯤ ꯁꯂꯥꯝ ꯁꯥ ꯑꯃ ꯄꯨꯔꯒ ꯂꯥꯛꯍꯟꯈꯤ꯫ ꯁꯣꯝꯗꯗꯤ ꯏꯕ꯭ꯔꯥꯍꯤꯝ ꯑꯂꯩꯍꯤ ꯁꯂꯥꯝꯒꯤꯗꯤ ꯃꯃꯤꯠ ꯄꯨꯜꯂꯤꯕꯅꯤ꯫ ꯍꯟꯗꯛꯇꯤ ꯁꯣꯏꯗꯅꯃꯛꯀꯤ ꯂꯦꯜꯂꯒꯦ ꯍꯥꯏꯅ ꯊꯥꯡꯗꯨ ꯊꯧꯅ ꯐꯦꯡꯗꯣꯛꯈ꯭ꯔꯀꯥꯟꯗ ꯀꯟꯅ ꯂꯦꯟꯅꯕ ꯇꯌꯥꯔꯤꯗ ꯂꯥꯛꯈ꯭ꯔꯕꯅꯤ꯫ ꯃꯆꯥꯒꯤ ꯃꯁꯝꯗꯣ, ꯂꯨꯃꯥꯡꯒꯤ ꯁꯝꯗꯣ ꯄꯥꯏꯔꯒ ꯊꯥꯡꯁꯤ ꯂꯦꯜꯂꯛꯄ ꯍꯧꯕ ꯃꯇꯝꯗ ꯊꯥꯡ ꯆꯪꯊꯣꯛꯈ꯭ꯔꯦ, ꯂꯦꯟꯊꯣꯛꯈ꯭ꯔꯦ꯫ ꯏꯕ꯭ꯔꯥꯍꯤꯝ ꯑꯂꯩꯍꯤ ꯁꯂꯥꯝꯒꯤ ꯃꯃꯤꯠꯇꯒꯤ ꯃꯄꯤ ꯇꯥꯔꯒ, "ꯑꯣ, ꯏꯆꯥꯁꯤ ꯂꯦꯟꯈ꯭ꯔꯦꯀꯣ" ꯍꯥꯏꯅ ꯈꯜꯂ ꯃꯇꯨꯡꯗ, ꯃꯃꯤꯠꯇ ꯄꯨꯜꯂꯝꯂꯤꯕ ꯐꯤꯗꯨ ꯂꯧꯊꯣꯔꯛꯈꯤ꯫ ꯅꯨꯡꯁꯤꯔꯕ ꯏꯆꯤꯜ ꯏꯅꯥꯎꯁꯤꯡ, ꯃꯇꯝꯗꯨꯗꯗꯤ ꯀꯔꯤ ꯎꯔꯦ? ꯃꯇꯝꯗꯨꯗ ꯀꯔꯤꯅꯣ ꯏꯕ꯭ꯔꯥꯍꯤꯝ ꯑꯂꯩꯍꯤ ꯁꯂꯥꯝꯅ ꯎꯈ꯭ꯔꯤꯁꯤ? ꯂꯦꯜꯂꯝꯃꯤꯗꯨ, ꯏ ꯇꯥꯔꯝꯃꯤꯗꯨ ꯃꯆꯥ ꯑꯣꯏꯔꯝꯗ꯭ꯔꯦ, ꯁꯥ ꯑꯃ ꯑꯣꯏꯔꯒ ꯂꯩꯔꯝꯃꯤ ꯑꯜꯂꯥꯍꯒꯤ ꯍꯨꯀꯨꯝꯗꯒꯤ ꯈꯨꯗꯛꯇꯨꯗ꯫ ꯏꯁꯃꯥꯏꯜ ꯑꯂꯩꯍꯤ ꯁꯂꯥꯝꯒ ꯖꯤꯕ꯭ꯔꯥꯏꯜ ꯑꯂꯩꯍꯤ ꯁꯂꯥꯝꯒ ꯃꯥꯡꯗ ꯂꯦꯞꯂꯒ ꯃꯣꯃꯣꯟ ꯅꯣꯛꯂꯒ ꯂꯩꯔꯝꯈꯤ꯫ ꯃꯁꯤꯅꯤ ꯊꯣꯛꯈ꯭ꯔꯤꯕ, ꯅꯨꯡꯁꯤꯔꯕ ꯏꯆꯤꯜ ꯏꯅꯥꯎꯁꯤꯡ꯫ ꯍꯧꯖꯤꯛ ꯁꯤꯒꯤꯁꯦ ꯀꯌꯥꯃꯠ ꯐꯥꯎꯕꯗ ꯂꯥꯛꯀꯗꯕ ꯎꯝꯃꯠꯁꯤꯡꯗ ꯅꯤꯡꯁꯤꯡꯂꯒ ꯂꯩꯍꯜꯂꯤꯁꯦ ꯑꯜꯂꯥꯍꯅ ꯑꯆꯧꯕ ꯄꯔꯥ ꯑꯃ ꯇꯝꯕꯤꯅꯉꯥꯏꯒꯤꯅꯦꯕ꯫ ꯍꯥꯏꯔꯤꯕ ꯄꯔꯥ ꯑꯁꯤꯅꯤ ꯑꯩꯅ ꯉꯁꯤ ꯅꯤꯡꯁꯤꯡꯅꯤꯡꯂꯤꯕ, ꯅꯨꯡꯁꯤꯔꯕ ꯏꯆꯤꯜ ꯏꯅꯥꯎꯁꯤꯡ꯫ ꯍꯖꯔꯠ ꯏꯕ꯭ꯔꯥꯍꯤꯝ ꯑꯂꯩꯍꯤ ꯁꯂꯥꯝꯗꯒꯤ ꯆꯍꯤ 2000ꯒꯤ ꯃꯇꯨꯡꯗ ꯁꯨꯟꯅꯇꯦ ꯏꯕ꯭ꯔꯥꯍꯤꯝ ꯍꯥꯏꯅ ꯑꯜꯂꯥꯍꯒꯤ ꯅꯕꯤꯅ ꯀꯌꯥꯃꯠ ꯐꯥꯎꯕ ꯊꯝꯃꯝꯃꯦ꯫ ꯀꯔꯤ ꯄꯔꯥ ꯇꯝꯅꯕꯒꯤꯗꯃꯛ? ꯍꯧꯖꯤꯛꯇꯤ ꯑꯩꯈꯣꯏꯗ ꯏꯆꯥ ꯂꯦꯜꯂꯣꯁꯨ ꯍꯥꯏꯗ꯭ꯔꯦ, ꯏꯇꯨ ꯂꯦꯜꯂꯣꯁꯨ ꯍꯥꯏꯗ꯭ꯔꯦ ꯑꯩꯈꯣꯏꯗ꯫ ꯅꯪꯅ ꯈ꯭ꯋꯥꯏꯗꯒꯤ ꯅꯨꯡꯁꯤꯅ ꯌꯣꯛꯆꯕ ꯁꯥ ꯑꯗꯣ, ꯅꯪꯅ ꯈ꯭ꯋꯥꯏꯗꯒꯤ ꯅꯨꯡꯁꯤꯅ ꯊꯝꯖꯕ ꯄꯩꯁꯥ ꯑꯗꯨ ꯈꯔꯆ ꯇꯧꯔꯒ ꯂꯦꯜꯂꯒ ꯑꯜꯂꯥꯍꯗ ꯀꯠꯊꯣꯔꯛꯑꯣ꯫ ꯇꯧꯕꯇꯕꯨ ꯅꯈꯣꯏꯒꯤ ꯁꯥ ꯑꯜꯂꯥꯍꯅ ꯂꯧꯔꯣꯏ꯫ ꯑꯩꯈꯣꯏ ꯑꯃꯁꯨ ꯅꯤꯡꯁꯤꯡꯁꯤ, ꯀꯨꯔꯕꯥꯅꯤ ꯇꯧꯔꯤꯕ ꯃꯤ ꯑꯗꯨꯅ ꯀꯨꯔꯕꯥꯅꯤ ꯃꯁꯥꯅ ꯇꯧꯕ ꯉꯝꯂꯗꯤ ꯃꯁꯥꯅ ꯂꯦꯟꯕꯁꯤꯁꯨ ꯁꯨꯟꯅꯠꯅꯤꯀꯣ꯫ ꯑꯗꯨ ꯂꯦꯟꯕ ꯃꯇꯝꯗ, "إن صلاتي ونسكي ومحياي ومماتي لله رب العالمين" ꯍꯥꯏꯅ ꯁꯣꯟꯕꯁꯦ ꯁꯨꯟꯅꯠꯅꯤ꯫ ꯑꯗꯨꯒꯤ ꯑꯌꯥꯠꯇꯨꯗ ꯀꯔꯤꯅꯣ ꯍꯥꯏꯔꯤꯗꯣ? ꯑꯗꯨ ꯑꯩꯈꯣꯏ ꯅꯤꯡꯁꯤꯡꯁꯦꯕ, ꯂꯦꯟꯕꯗꯨ ꯃꯛꯁꯠ ꯅꯠꯇꯦ, ꯂꯦꯜꯍꯜꯂꯤꯗꯨ ꯀꯔꯤꯒꯤꯅꯣ ꯍꯥꯏꯕꯒꯤ ꯄꯔꯥ ꯑꯃ ꯂꯩꯌꯦꯕ, ꯅꯨꯡꯁꯤꯔꯕ ꯏꯆꯤꯜ ꯏꯅꯥꯎꯁꯤꯡ꯫ "إن صلاتي", ꯑꯩꯒꯤ ꯅꯃꯥꯖ ꯑꯜꯂꯥꯍꯒꯤ, "ونسكي", ꯑꯩꯅ ꯇꯧꯔꯤꯕ ꯀꯨꯔꯕꯥꯅꯤ, ꯁꯤꯁꯨ ꯑꯜꯂꯥꯍꯒꯤꯅꯤ꯫ ꯁꯤꯗꯤ ꯑꯩꯈꯣꯏ ꯂꯣꯏꯅꯃꯛꯅ ꯒ꯭ꯌꯥꯟ ꯇꯥꯅꯔꯦ, ꯃꯔꯝꯗꯤ ꯑꯩꯈꯣꯏ ꯃꯨꯃꯤꯟ ꯃꯨꯁꯜꯃꯥꯟ ꯈꯨꯗꯤꯡꯃꯛꯅ ꯇꯧꯕ ꯍꯔ ꯑꯦꯛ ꯏꯕꯥꯗꯠ ꯈꯥꯂꯤꯁ ꯑꯜꯂꯥꯍ ꯈꯛꯀꯤ ꯑꯣꯏꯔꯕꯒꯤ ꯇꯨꯡꯗꯅꯤ ꯀꯕꯨꯜ ꯇꯧꯔꯤꯕ꯫ ꯑꯜꯂꯥꯍꯒꯤ ꯅꯠꯇꯕ ꯑꯇꯣꯞꯄ ꯋꯥꯈꯜꯂꯣꯟ ꯆꯦꯟꯁꯤꯟꯈꯤꯕ ꯇꯥꯔꯗꯤ ꯀꯕꯨꯜ ꯇꯧꯗꯦ꯫ ꯁꯤꯗꯤ ꯑꯩꯈꯣꯏ ꯂꯣꯏꯅ ꯈꯪꯅꯔꯦ꯫ ꯑꯗꯨꯒꯤ ꯁꯥꯠ ꯁꯥꯠꯇ ꯋꯥꯍꯩ ꯑꯅꯤ ꯍꯥꯏꯍꯜꯂꯤꯕꯅꯤ, "ومحياي ومماتي", ꯑꯩꯅ ꯍꯤꯡꯂꯤꯕ ꯄꯨꯟꯁꯤꯁꯨ, ꯑꯩꯅ ꯁꯤꯒꯗꯧꯔꯁꯨ, "لله رب العالمين", ꯑꯜꯂꯥꯍ ꯔꯕꯨꯜ ꯑꯥꯂꯃꯤꯟ꯫ ꯀꯔꯤꯒꯤꯅꯣ ꯁꯤ ꯍꯥꯏꯍꯜꯂꯤꯁꯦ? ꯃꯁꯤꯅꯤ ꯈꯪꯖꯤꯟꯒꯗꯕ꯫ ꯅꯪꯒꯤ ꯄꯨꯟꯁꯤ, ꯑꯩꯒꯤ ꯄꯨꯟꯁꯤ, ꯑꯜꯂꯥꯍꯅ ꯗꯨꯅꯤꯌꯥꯗ ꯊꯥꯕꯤꯔꯛꯂꯤꯕ ꯅꯪꯒꯤ ꯑꯩꯒꯤ ꯄꯨꯟꯁꯤꯁꯦ, ꯑꯩꯒꯤ ꯏꯁꯥꯒꯤ ꯏꯈꯇꯤꯌꯥꯔꯗ, ꯑꯩꯒꯤ ꯏꯁꯥꯒꯤ ꯑꯄꯥꯝꯕꯗ, ꯑꯩꯒꯤ ꯏꯁꯥꯒꯤ ꯋꯥꯈꯜꯂꯣꯟꯒꯤ ꯃꯇꯨꯡ ꯏꯟꯅ ꯑꯩꯅ ꯅꯤꯡꯂꯛ ꯅꯤꯡꯂꯛꯄ ꯇꯧꯅꯉꯥꯏꯒꯤ ꯅꯠꯇꯤꯌꯦ꯫ "محياي", ꯍꯤꯡꯂꯤꯕ ꯄꯨꯟꯁꯤ ꯑꯁꯤꯁꯨ "لله رب العالمين", ꯑꯜꯂꯥꯍ ꯔꯕꯨꯜ ꯑꯥꯂꯃꯤꯟꯒꯤꯗꯃꯛꯇꯅꯦ꯫ ꯃꯁꯤ ꯅꯤꯡꯁꯤꯡꯅꯕꯒꯤꯗꯃꯛꯇꯅꯦ꯫ ꯑꯗꯨꯒꯤ ꯏꯕꯥꯗꯠꯁꯤꯡꯒꯤ ꯁꯥꯠ ꯁꯥꯠꯇ ꯍꯤꯡꯕ ꯑꯃꯁꯨꯡ ꯁꯤꯕ ꯑꯅꯤꯁꯤꯁꯨ ꯀꯔꯤꯒꯤꯅ ꯍꯥꯏꯍꯜꯂꯝꯃꯤꯕ? ꯑꯜꯂꯥꯍꯒꯤꯅꯤ ꯍꯥꯏꯍꯜꯂꯝꯃꯤꯕꯁꯤ꯫ ꯑꯗꯨꯅ ꯅꯨꯡꯁꯤꯔꯕ ꯏꯆꯤꯜ ꯏꯅꯥꯎꯁꯤꯡ, ꯉꯁꯤ ꯑꯩꯈꯣꯏꯒꯤ ꯄꯨꯟꯁꯤ "لله رب العالمين" ꯑꯣꯏꯍꯟꯁꯤ꯫ ꯉꯁꯤ ꯑꯩꯈꯣꯏꯒꯤ ꯄꯨꯟꯁꯤꯁꯤꯗꯁꯨ ꯀꯨꯔꯕꯥꯅꯤ ꯄꯤꯍꯧꯁꯤ꯫ ꯀꯔꯤ ꯀꯨꯔꯕꯥꯅꯤ ꯄꯤꯁꯤꯅꯣ? ꯑꯩ ꯏꯁꯥꯒꯤ ꯊꯃꯣꯏꯒꯤ ꯑꯄꯥꯝꯕ ꯀꯨꯔꯕꯥꯅꯤ ꯄꯤꯁꯦ꯫ ꯏꯆꯥ ꯂꯦꯜꯂꯨ ꯍꯥꯏꯗ꯭ꯔꯤ ꯉꯁꯤꯗꯤ꯫ ꯑꯩꯈꯣꯏꯗꯤ ꯏꯆꯥ ꯂꯦꯜꯂꯨ ꯍꯥꯏꯗꯦꯕ ꯑꯜꯂꯥꯍꯅ꯫ ꯏꯇꯨ ꯂꯦꯜꯂꯨ ꯍꯥꯏꯗꯦꯕ ꯑꯜꯂꯥꯍꯅ꯫ ꯑꯜꯂꯥꯍꯅ ꯑꯩꯈꯣꯏꯗ ꯍꯧꯖꯤꯛ ꯍꯥꯏꯔꯤꯁꯤ ꯀꯔꯤ? ꯅꯪꯒꯤ ꯊꯃꯣꯏꯗ ꯂꯥꯛꯄ ꯐꯠꯇꯕ ꯋꯥꯈꯜꯁꯤꯡ ꯑꯗꯨ ꯀꯨꯔꯕꯥꯟ ꯇꯧꯊꯣꯛꯑꯣ, ꯁꯦꯀ꯭ꯔꯤꯐꯥꯏꯁ ꯇꯧꯊꯣꯛꯑꯣ, ꯀꯠꯊꯣꯛꯑꯣ ꯍꯥꯏꯌꯦꯕ ꯑꯜꯂꯥꯍꯅ꯫ ꯑꯗꯨꯅ ꯅꯨꯡꯁꯤꯖꯔꯕ ꯏꯄꯥ ꯏꯄꯜ ꯏꯆꯤꯜ ꯏꯅꯥꯎꯁꯤꯡ, ꯑꯩꯈꯣꯏ ꯋꯥꯈꯜ ꯇꯥꯁꯤ, ꯑꯩꯈꯣꯏ ꯒ꯭ꯌꯥꯟ ꯇꯥꯁꯤ꯫ ꯑꯩꯈꯣꯏꯗ ꯀꯨꯔꯕꯥꯅꯤ ꯑꯁꯦ ꯁꯨꯟꯅꯇꯦ ꯏꯕ꯭ꯔꯥꯍꯤꯝ ꯑꯣꯏꯅ ꯂꯩꯍꯜꯂꯤꯕ ꯑꯁꯤꯒꯤ ꯃꯔꯝꯁꯦ ꯑꯩꯈꯣꯏꯗ ꯄꯔꯥ ꯑꯃ ꯇꯝꯕꯤꯅꯉꯥꯏꯒꯤꯅꯤ꯫ ꯀꯔꯤ ꯄꯔꯥ ꯇꯝꯕꯤꯅꯕ? ꯑꯩꯒꯤ ꯊꯃꯣꯏꯗ ꯂꯥꯛꯄ ꯐꯠꯇꯕ ꯋꯥꯈꯜꯂꯣꯟꯁꯤꯡ ꯑꯜꯂꯥꯍꯒꯤꯗꯃꯛ ꯀꯠꯊꯣꯛꯅꯕ, ꯑꯩꯅ ꯇꯧꯅꯤꯡꯉꯛꯄ ꯍꯔꯥꯝ ꯑꯣꯏꯕ ꯊꯕꯛꯁꯤꯡ ꯑꯜꯂꯥꯍꯒꯤꯗꯃꯛ ꯀꯨꯔꯕꯥꯟ ꯇꯧꯊꯣꯛꯅꯕ꯫ ꯅꯨꯡꯁꯤꯔꯕ ꯏꯆꯤꯜ ꯏꯅꯥꯎꯁꯤꯡ, ꯍꯩꯒꯨꯝ ꯂꯩꯒꯨꯝ ꯍꯧꯒꯠꯂꯛꯂꯤꯕ ꯑꯉꯥꯡ ꯅꯨꯕꯤ ꯅꯧꯖꯋꯥꯟꯁꯤꯡꯕꯨ ꯉꯁꯤ ꯕꯔꯕꯥꯗ ꯑꯣꯏꯕꯒꯤ ꯂꯝꯕꯤꯗ ꯄꯨꯔꯤꯕ, ꯅꯤꯁꯥꯒꯤ ꯀꯔꯕꯥꯔ ꯇꯧꯔꯒ ꯃꯁꯥꯒꯤ ꯊꯃꯣꯏꯒꯤ ꯑꯄꯥꯝꯕꯗ ꯗꯨꯅꯤꯌꯥꯒꯤ ꯉꯥꯏꯍꯥꯛꯀꯤ ꯄꯨꯟꯁꯤꯒꯤ ꯄꯩꯁꯥ ꯄꯥꯏꯅꯕꯒꯤꯗꯃꯛ ꯀꯔꯕꯥꯔ ꯇꯧꯔꯒ ꯃꯤꯒꯤ ꯃꯆꯥ ꯀꯌꯥ ꯕꯔꯕꯥꯗ ꯇꯧꯔꯤꯕꯁꯤꯡ ꯑꯁꯦ ꯁꯤꯔꯔꯣꯏꯗ꯭ꯔꯣ ꯃꯈꯣꯏ? ꯑꯜꯂꯥꯍꯅ ꯍꯥꯏꯕ ꯏꯟꯗꯕꯗ ꯅꯤꯁꯥ ꯆꯥꯔꯤꯕ, ꯖꯨꯋꯥꯔ ꯁꯥꯟꯅꯔꯤꯕ, ꯁꯦꯟꯗꯣꯏ ꯆꯥꯔꯤꯕ, ꯐꯠꯇꯕ ꯊꯕꯛ ꯇꯧꯔꯝꯗꯅ ꯇꯥꯔꯤꯁꯤꯡꯁꯦ ꯁꯤꯔꯔꯣꯏꯗ꯭ꯔꯣ? ꯃꯈꯣꯏꯁꯤ ꯍꯤꯡꯉꯒꯇ ꯂꯩꯔꯗꯕ꯭ꯔꯣ? ꯂꯣꯏꯅ ꯁꯤꯒꯗꯧꯔꯤꯕꯅꯤ꯫ ꯑꯗꯨꯅ ꯑꯩꯈꯣꯏꯒꯤ ꯄꯨꯟꯁꯤ, ꯑꯩꯈꯣꯏꯒꯤ ꯍꯤꯡꯂꯤꯉꯩꯒꯤ ꯄꯨꯟꯁꯤ ꯑꯃꯁꯨꯡ ꯑꯩꯈꯣꯏꯒꯤ ꯁꯤꯔꯕꯒꯤ ꯄꯨꯟꯁꯤ ꯑꯅꯤꯃꯛꯁꯦ ꯂꯤꯜꯂꯥꯍꯤ ꯔꯕꯤꯜ ꯑꯥꯂꯃꯤꯟ ꯑꯣꯏꯍꯟꯁꯤ, ꯑꯜꯂꯥꯍ ꯁꯨꯕꯍꯥꯅꯍꯨ ꯋ ꯇꯥꯂꯥ ꯈꯛꯀꯤ ꯑꯣꯏꯍꯟꯁꯤ꯫ ꯃꯁꯤꯒꯤ ꯋꯥꯈꯜ ꯑꯁꯤ ꯑꯩꯈꯣꯏꯒꯤ ꯊꯃꯣꯏꯗ ꯄꯣꯛꯅꯕꯒꯤꯗꯃꯛꯇꯅꯤ ꯑꯜꯂꯥꯍꯅ ꯆꯍꯤ ꯈꯨꯗꯤꯡꯒꯤ ꯑꯩꯈꯣꯏꯗ ꯀꯨꯔꯕꯥꯅꯤꯒꯤ ꯑꯁꯤꯒꯨꯝꯂꯕ ꯁꯨꯟꯅꯠ ꯑꯁꯦ ꯍꯤꯡꯍꯟꯅꯉꯥꯏꯒꯤꯗꯃꯛ ꯍꯨꯀꯨꯝ ꯄꯤꯕꯤꯔꯒ ꯑꯩꯈꯣꯏꯅ ꯀꯨꯔꯕꯥꯅꯤ ꯇꯧꯔꯤꯕ ꯁꯥ ꯈꯛ ꯂꯦꯟꯕ ꯃꯛꯁꯠ ꯅꯠꯇꯦ꯫ ꯃꯁꯤ ꯑꯩꯈꯣꯏ ꯋꯥꯈꯜꯗ ꯊꯝꯖꯤꯜꯂꯁꯦꯕ, ꯏꯟꯁꯥ ꯑꯜꯂꯥꯍ꯫ ꯒ꯭ꯌꯥꯟ ꯇꯥꯏꯀꯣ, ꯏꯟꯁꯥ ꯑꯜꯂꯥꯍ? ꯉꯁꯤ ꯍꯥꯏꯔꯤꯕ ꯅꯨꯃꯤꯠ ꯑꯁꯤꯗꯒꯤ ꯏꯁꯥꯒꯤ ꯊꯃꯣꯏꯗ ꯂꯥꯛꯄ ꯑꯜꯂꯥꯍ ꯑꯃꯁꯨꯡ ꯔꯁꯨꯜꯒꯤ ꯃꯥꯌꯣꯛ, ꯑꯜꯂꯥꯍ ꯑꯃꯁꯨꯡ ꯔꯁꯨꯜꯅ ꯌꯥꯗꯕ ꯃꯈꯜꯒꯤ, ꯃꯈꯜ ꯈꯨꯗꯤꯡꯃꯛꯀꯤ ꯐꯠꯇꯕ ꯈꯨꯗꯤꯡꯃꯛ ꯑꯜꯂꯥꯍꯒꯤꯗꯃꯛ ꯀꯠꯊꯣꯛꯈ꯭ꯔꯁꯤ, ꯑꯗꯨꯒ ꯑꯜꯂꯥꯍ ꯑꯃꯁꯨꯡ ꯔꯁꯨꯜꯅ ꯌꯥꯕ ꯃꯑꯣꯡꯗ ꯄꯨꯟꯁꯤ ꯂꯦꯜꯂꯁꯦꯕ, ꯏꯟꯁꯥ ꯑꯜꯂꯥꯍ꯫ ꯑꯜꯂꯥꯍ ꯁꯨꯕꯍꯥꯅꯍꯨ ꯋ ꯇꯥꯂꯥꯅ ꯑꯃꯜ ꯇꯧꯕ ꯉꯝꯕꯒꯤ ꯇꯧꯐꯤꯛ ꯄꯤꯅꯕ ꯑꯣꯏꯁꯅꯨ꯫